ꯃꯌꯥꯝ, ꯉꯁꯤꯁꯦ ꯌꯥꯝꯅ ꯆꯝꯕ ꯃꯦꯀꯞ ꯑꯃ ꯌꯦꯡꯃꯤꯟꯅꯁꯤ꯫ ꯃꯦꯀꯞ ꯍꯧꯗ꯭ꯔꯤ ꯃꯃꯥꯡꯗ ꯁ꯭ꯀꯤꯟ ꯀꯦꯌꯔ ꯇꯧꯒꯗꯕ ꯄꯨꯝꯅꯃꯛ ꯂꯣꯏꯅ ꯇꯧꯔꯦ꯫ ꯑꯗꯨꯒ ꯁꯟꯁꯀ꯭ꯔꯤꯟ ꯑꯃꯁꯨ ꯂꯧꯔ ꯇꯩꯔ ꯂꯥꯛꯆꯔꯦ꯫ ꯍꯧꯖꯤꯛ ꯄ꯭ꯔꯥꯏꯃꯔ ꯑꯃ ꯂꯧꯔꯦ꯫ ꯑꯍꯥꯟꯕꯗ ꯄ꯭ꯔꯥꯏꯃꯔ ꯑꯃ ꯂꯧꯔ ꯇꯩꯔꯦ꯫ ꯑꯗꯨꯒꯤ ꯃꯇꯨꯡꯗ ꯃꯦꯕꯂꯤꯟ ꯐꯤꯠ ꯃꯤꯒꯤ ꯐꯥꯎꯟꯗꯦꯁꯟꯁꯦ ꯂꯧꯔꯦ꯫ ꯂꯧꯔꯒ ꯂꯣꯏꯅ ꯁꯟꯗꯣꯛꯆꯔꯦ ꯗꯣꯠ ꯗꯣꯠ ꯇꯧꯅ꯫ ꯑꯗꯨꯒ ꯃꯌꯥꯝ, ꯉꯁꯤꯒꯤ ꯃꯦꯀꯞꯁꯦ ꯌꯥꯝꯅ ꯆꯝꯕ ꯑꯣꯏꯗꯣꯏꯅꯤ, ꯃꯔꯝꯗꯤ ꯑꯣꯐꯤꯁꯤꯌꯦꯜ ꯊꯕꯛ ꯑꯃ ꯆꯠꯄꯅꯦꯕꯀꯣ꯫ ꯑꯗꯨꯒ ꯃꯦꯀꯞꯁꯦ ꯈꯖꯤꯛꯇꯪ ꯇꯧꯔ ꯆꯠꯂꯒꯗꯤ ꯈꯔ ꯀꯣꯟꯐꯤꯗꯦꯟꯠꯇ ꯂꯩꯗꯅꯀꯣ ꯃꯌꯥꯝ꯫ ꯑꯗꯨꯅ ꯈꯔ ꯆꯝꯅ ꯇꯧꯅ ꯅꯦꯆꯔꯦꯜ ꯃꯥꯜꯍꯟꯗꯣꯏꯅꯦꯕꯀꯣ ꯃꯦꯀꯞꯁꯦ꯫ ꯀꯦꯔꯁꯨ ꯀꯦꯗꯕꯗꯧꯅ ꯇꯧꯍꯟꯗꯣꯏꯅꯤ꯫ ꯑꯗꯨꯅ ꯄ꯭ꯔꯣꯗꯛꯁꯤꯡꯁꯤꯁꯨ ꯌꯥꯝꯅ ꯂꯤꯛꯅ ꯁꯤꯖꯤꯟꯅꯕꯅꯦꯕꯀꯣ꯫ ꯃꯥꯒꯤ ꯀ꯭ꯋꯥꯟꯇꯤꯇꯤ ꯀꯔꯤ ꯀꯔꯥꯁꯦ, ꯀꯟꯁꯤꯜ ꯀꯔꯦꯛꯇꯔ ꯀꯔꯤ ꯀꯔꯥ ꯑꯝꯇ ꯇꯧꯔꯔꯣꯏ꯫ ꯐꯥꯎꯟꯗꯦꯁꯟ ꯑꯃ ꯂꯧꯔꯦ ꯐꯤꯠ ꯃꯤꯒꯤ, ꯑꯗꯨꯒ ꯑꯗꯨꯅ ꯁꯟꯗꯣꯛꯆꯔꯦ ꯂꯣꯏꯅ ꯊꯨꯡꯅꯕ꯫ ꯑꯗꯨꯒꯤ ꯃꯇꯨꯡꯗ ꯕ꯭ꯌꯨꯇꯤ ꯕ꯭ꯂꯦꯟꯗꯔ ꯑꯃ ꯂꯧꯔꯒ ꯐꯖꯅ ꯕ꯭ꯂꯦꯟ ꯇꯧꯊꯣꯛꯆꯔꯦ꯫ ꯃꯦꯀꯞꯁꯦ ꯂꯣꯡ ꯂꯥꯁꯇꯤꯡ ꯑꯣꯏꯍꯟꯅꯕ, ꯁ꯭ꯃꯨꯠ ꯈꯔ ꯑꯣꯏꯊꯅꯕ ꯀꯣꯝꯄꯦꯛ ꯑꯃ ꯂꯧꯔꯅꯤ꯫ ꯀꯣꯝꯄꯦꯛ ꯑꯃ ꯂꯧꯔꯒ ꯍꯧꯖꯤꯛ ꯂꯣꯏꯅ ꯁꯦꯠ ꯇꯧꯔꯅꯤ꯫ ꯀꯣꯝꯄꯦꯛꯅ ꯁꯦꯠ ꯇꯧꯗ꯭ꯔꯤ ꯃꯃꯥꯡꯗ, ꯄꯥꯎꯗꯔ ꯄ꯭ꯔꯣꯗꯛ ꯊꯥꯗ꯭ꯔꯤ ꯃꯃꯥꯡꯗ ꯖꯍꯥ ꯂꯤꯀ꯭ꯋꯤꯠ ꯄ꯭ꯔꯣꯗꯛ ꯁꯤꯖꯤꯟꯅꯒꯗꯕ ꯄꯨꯝꯅꯃꯛ ꯂꯣꯏ ꯁꯤꯖꯤꯟꯅꯍꯧꯒꯅꯤ꯫ ꯍꯧꯖꯤꯛ ꯑꯩꯅ ꯇꯩꯈꯤꯕꯗꯣ ꯏꯟꯁꯥꯏꯠ ꯀꯣꯁꯃꯦꯇꯤꯛꯀꯤ ꯀ꯭ꯔꯤꯝ ꯕ꯭ꯂꯁ꯫ ꯑꯗꯨꯒꯤꯗꯨꯅ ꯃꯌꯥꯝ, ꯁꯨꯃꯥꯏꯅ ꯕ꯭ꯂꯁꯁꯦ ꯃꯌꯥꯝ, ꯑꯩꯈꯣꯏꯅ ꯊꯥꯍꯧꯕ ꯇꯥꯔꯒꯗꯤꯀꯣ, ꯑꯩꯈꯣꯏꯅ ꯑꯁꯨꯃꯥꯏꯅ ꯊꯥꯗꯕꯤꯗ ꯑꯩꯈꯣꯏꯅ ꯗꯥꯏꯔꯦꯛ ꯄꯥꯎꯗꯔ ꯕ꯭ꯂꯁ ꯑꯃ ꯂꯧꯔ ꯁꯨꯝ ꯇꯩꯕꯗꯣ, ꯑꯗꯨꯒꯤꯗꯣ ꯃꯌꯥꯝ ꯄꯨꯡ 1, ꯄꯨꯡ 2 ꯃꯇꯨꯡꯗ ꯂꯣꯏꯅ, ꯍꯥꯏꯕꯗꯤ ꯇꯩꯗꯕ ꯑꯗꯨꯝ ꯇꯧꯈꯤꯑꯕꯀꯣ꯫ ꯃꯔꯝ ꯑꯗꯨꯅ ꯁꯨꯃꯥꯏꯅ ꯑꯩꯈꯣꯏꯅ ꯕꯦꯁ ꯑꯃ ꯊꯥꯕꯤꯔꯝꯃꯗꯤ, ꯂꯤꯀ꯭ꯋꯤꯠ ꯈꯪꯗꯦ, ꯀ꯭ꯔꯤꯝ ꯕ꯭ꯂꯁ ꯈꯪꯗꯦ, ꯁꯨꯃꯥꯏꯅ ꯊꯥꯔꯝꯕ ꯇꯥꯔꯒꯗꯤ ꯕ꯭ꯂꯁꯇꯣ ꯍꯦꯟꯅ ꯑꯃꯨꯛ ꯂꯣꯡ ꯂꯥꯁꯇꯤꯡ ꯑꯣꯏꯍꯟꯕꯀꯣ꯫ ꯃꯔꯝ ꯑꯗꯨꯅ, ꯑꯗꯨ ꯂꯣꯏꯔ ꯃꯇꯨꯡꯗ ꯃꯌꯥꯝ ꯄꯤꯁꯨꯝꯁꯨ ꯌꯦꯛꯆꯈ꯭ꯔꯦ꯫ ꯑꯣꯚꯔ ꯀꯩꯀꯥ ꯑꯝꯇ ꯌꯦꯛꯇꯦꯀꯣ, ꯖꯁ ꯑꯩꯒꯤ ꯅꯦꯆꯔꯦꯜ ꯑꯩꯒꯤ ꯄꯤꯁꯨꯝꯁꯦ ꯃꯥꯒꯤ ꯁꯦꯞꯇꯣ ꯐꯣꯂꯣ ꯇꯧꯔꯒ ꯁꯨꯝ ꯌꯦꯛꯆꯈ꯭ꯔꯦ꯫ ꯍꯧꯖꯤꯛ ꯃꯌꯥꯝ, ꯑꯥꯏꯁꯦꯗꯣ ꯄꯦꯂꯦꯠ ꯑꯃꯗꯒꯤꯀꯣ, ꯑꯩꯒꯤ ꯁ꯭ꯀꯤꯟ ꯇꯣꯟꯁꯤꯒ ꯁꯨꯝ ꯆꯥꯟꯅꯕ ꯈꯔ ꯁꯨꯝꯀꯣ, ꯈꯖꯤꯛꯇꯪ ꯂꯥꯏꯠ ꯑꯣꯏꯈꯠꯄꯀꯣ꯫ ꯌꯦꯡꯉꯣ ꯃꯌꯥꯝ, ꯁꯤ ꯀꯂꯔꯁꯦ ꯂꯧꯔꯦ, ꯂꯧꯔꯒ ꯁꯤꯃꯔ ꯁꯦꯠꯅꯤꯀꯣ, ꯂꯧꯔꯒ ꯑꯥꯏꯂꯤꯗ ꯑꯗꯨꯗ ꯂꯣꯏꯅ ꯇꯩꯔꯦ꯫ ꯑꯗꯨꯒꯤ ꯃꯇꯨꯡꯗ ꯍꯧꯖꯤꯛ ꯕ꯭ꯔꯥꯎꯟ ꯀꯂꯔ ꯑꯃ ꯂꯧꯔꯦ꯫ ꯁꯦꯝ ꯍꯧꯖꯤꯛꯀꯤ ꯑꯥꯏꯁꯦꯗꯣ ꯄꯦꯂꯦꯠ ꯑꯗꯨꯗꯒꯤꯀꯣ, ꯕ꯭ꯔꯥꯎꯟ ꯀꯂꯔ ꯑꯃ ꯂꯧꯔ ꯃꯌꯥꯝ ꯁꯨꯃꯥꯏꯅ ꯁꯨꯝ ꯀ꯭ꯔꯤꯁ ꯂꯥꯏꯟꯁꯦ ꯁꯨꯝ ꯅꯥꯟꯕꯤꯔꯝꯗꯣꯏꯅꯦꯕꯀꯣ꯫ ꯄ꯭ꯔꯣꯄꯔ ꯑꯥꯏꯁꯦꯗꯣ ꯀꯩꯀꯥ ꯑꯝꯇ ꯅꯠꯇꯦꯀꯣ, ꯅꯦꯆꯔꯦꯜ ꯃꯥꯜꯍꯟꯗꯣꯏꯅꯤꯅꯀꯣ, ꯌꯥꯝꯅ ꯍꯦꯟꯅ ꯇꯩꯁꯟꯗꯕꯤꯗ ꯈꯖꯤꯛ ꯈꯔ ꯁꯨꯝ ꯇꯩꯕꯤꯔꯝꯃꯅꯦꯕꯀꯣ꯫ ꯁꯦꯝ ꯍꯧꯖꯤꯛꯀꯤ ꯀꯂꯔꯗꯣ ꯂꯧꯔꯅꯤ, ꯂꯧꯔꯒ ꯅꯥꯇꯣꯟꯗꯁꯨꯀꯣ ꯁꯨꯝ ꯈꯔ ꯈꯔ ꯁꯨꯝ ꯇꯩꯕꯤꯔꯝꯃꯅꯤ, ꯅꯣꯁ ꯀꯣꯟꯇꯣꯔ ꯑꯃꯨꯛ ꯇꯧꯕꯤꯔꯝꯃꯅꯤ꯫ ꯃꯌꯥꯝ ꯌꯦꯡꯉꯣ, ꯍꯦꯚꯤ ꯀꯩꯀꯥ ꯑꯝꯇ ꯇꯧꯗꯣꯏ ꯅꯠꯇꯦꯀꯣ꯫ ꯅꯦꯆꯔꯦꯜ ꯃꯦꯀꯞꯁꯨ ꯑꯣꯏꯗꯣꯏꯅꯤ, ꯑꯗꯨꯒ ꯗꯦ ꯇꯥꯏꯝꯒꯤ ꯂꯨꯛ ꯑꯣꯏꯗꯣꯏꯅꯤꯅ ꯌꯦꯡꯉꯛꯄ ꯃꯇꯝꯗ ꯌꯥꯝ ꯅꯦꯆꯔꯦꯜ ꯃꯥꯜꯍꯟꯗꯣꯏꯅꯤ ꯃꯦꯀꯞꯁꯦ꯫ ꯃꯌꯥꯝ ꯍꯧꯖꯤꯛꯀꯤ ꯕ꯭ꯔꯥꯎꯟ ꯀꯂꯔꯗꯣꯀꯣ, ꯁꯦꯝ ꯃꯤꯠ ꯃꯈꯥꯗꯁꯨ ꯁꯨꯃꯥꯏꯅ ꯁꯨꯝ ꯅꯥꯟꯖꯟꯕꯤꯔꯝꯒꯅꯤ꯫ ꯑꯗꯨꯒꯤ ꯃꯇꯨꯡꯗꯀꯣ, ꯃꯤꯠ ꯃꯊꯛꯇ ꯍꯥꯞꯈꯤꯕ ꯑꯔꯪꯕ ꯀꯂꯔꯗꯣꯀꯣ, ꯁꯤꯃꯔꯤ ꯁꯦꯠꯇꯣ ꯂꯧꯔꯅꯤ꯫ ꯂꯧꯔꯒ ꯃꯤꯠ ꯃꯈꯥꯗꯁꯨꯀꯣ ꯃꯌꯥꯝ ꯈꯖꯤꯛ ꯈꯔꯥꯛꯅꯤꯀꯣ, ꯌꯥꯝꯅ ꯍꯦꯟꯅ ꯇꯩꯒꯗꯕ ꯅꯠꯇꯦ, ꯈꯖꯤꯛ ꯈꯔꯥꯛ ꯁꯨꯝ ꯇꯩꯕꯤꯔꯝꯒꯅꯤ꯫ ꯃꯤꯠꯁꯦ ꯌꯦꯡꯕ ꯃꯇꯝꯗ ꯈꯔ ꯁꯨꯝ ꯉꯥꯟꯊꯣꯛꯅꯕ, ꯍꯥꯏꯕꯗꯤ ꯃꯤꯠꯁꯦ ꯈꯔ ꯁꯨꯝ ꯂꯥꯎꯊꯣꯛꯅ ꯎꯏꯗꯅꯀꯣ ꯃꯌꯥꯝ꯫ ꯃꯔꯝ ꯑꯗꯨꯅ ꯑꯗꯨꯒ ꯏꯅꯔ ꯀꯣꯔꯅꯔꯗ ꯈꯖꯤꯛ ꯈꯖꯤꯛ ꯍꯥꯞꯄꯤꯔꯝꯒꯅꯤ ꯍꯧꯖꯤꯛꯀꯤ ꯀꯂꯔꯁꯦ꯫ ꯁꯨꯃꯥꯏꯅ ꯇꯩꯕꯁꯤꯅ ꯃꯌꯥꯝ ꯑꯩꯈꯣꯏꯒꯤ ꯃꯤꯠꯁꯦ ꯌꯦꯡꯕ ꯃꯇꯝꯗ ꯈꯔ ꯂꯥꯎꯊꯣꯛꯅ ꯎꯏ, ꯑꯗꯨꯒ ꯈꯔ ꯉꯥꯟꯊꯣꯛꯅꯁꯨ ꯎꯏ, ꯌꯦꯡꯕ ꯃꯇꯝꯗ ꯑꯋꯥꯕ ꯃꯤ ꯃꯥꯟꯗꯦꯀꯣ꯫ ꯍꯧꯖꯤꯛ ꯑꯩꯅ ꯇꯧꯔꯤꯁꯦ, ꯑꯥꯏ ꯁꯦꯗꯣꯀꯣ, ꯕ꯭ꯔꯥꯎꯟ ꯀꯂꯔꯒꯤ ꯑꯥꯏ ꯁꯦꯗꯣ ꯑꯃ ꯂꯧꯔꯦ, ꯗꯥꯔꯛ ꯕ꯭ꯔꯥꯎꯟ ꯀꯂꯔꯒꯤ ꯂꯧꯔꯅꯤ꯫ ꯂꯧꯔꯒ ꯁꯨꯃꯥꯏꯅ ꯃꯌꯥꯝ ꯂꯥꯏꯅꯔꯒꯤ ꯇꯥꯏꯞꯇ ꯌꯥꯝ ꯍꯦꯟꯗꯣꯛ ꯈꯣꯠꯇꯣꯛꯅ ꯌꯦꯛꯁꯟꯗꯕꯤꯗ ꯃꯌꯥꯝ, ꯄꯥꯈꯣꯡꯁꯤꯒ ꯁꯨꯝ ꯇꯥꯏꯅꯅꯀꯣ, ꯌꯥꯝꯅ ꯃꯔꯤꯁꯦ ꯌꯥꯝ ꯄꯤꯛꯅ ꯇꯧꯅ ꯁꯨꯃꯥꯏꯅ ꯆꯤꯡꯕꯤꯔꯝꯒꯅꯤ꯫ ꯀꯥꯖꯜꯒꯤ ꯃꯍꯨꯠꯇ ꯁꯨꯃꯥꯏꯅ ꯌꯦꯛꯄꯤꯕꯁꯤꯅ ꯍꯦꯟꯅ ꯑꯃꯨꯛ ꯌꯦꯡꯕ ꯃꯇꯝꯗ ꯅꯦꯆꯔꯦꯜ ꯃꯥꯜꯍꯟꯕ, ꯁꯣꯐꯠ ꯑꯣꯏꯊꯍꯟꯕꯀꯣ꯫ ꯃꯔꯝ ꯑꯗꯨꯅ ꯑꯩꯅ ꯁꯤꯒꯤ ꯁꯤꯖꯤꯟꯅꯕꯅꯤ꯫ ꯍꯧꯖꯤꯛ ꯁꯦꯝ ꯑꯥꯏ ꯁꯦꯗꯣ ꯄꯦꯂꯦꯠ ꯑꯗꯨꯗꯒꯤꯀꯣ, ꯍꯧꯖꯤꯛꯀꯤ ꯕ꯭ꯂꯁ ꯁꯦꯠꯇꯣ ꯂꯧꯔꯦ꯫ ꯂꯧꯔꯒ ꯕ꯭ꯂꯁ ꯑꯃꯨꯛ ꯇꯩꯕꯤꯔꯝꯃꯅꯤ꯫ ꯌꯦꯡꯉꯣ ꯃꯌꯥꯝ, ꯀꯦꯃꯦꯔꯥꯁꯤꯗꯗꯤ ꯕ꯭ꯂꯁꯁꯦ ꯑꯝꯇꯐꯥꯎ ꯎꯗ꯭ꯔꯦꯕꯀꯣ, ꯕꯠ ꯁꯤꯒꯤꯁꯦ ꯔꯤꯌꯦꯜꯗꯗꯤ ꯁꯨꯝ ꯈꯔ ꯁꯨꯝ ꯎꯏ ꯍꯥꯏꯇꯥꯔꯦ ꯃꯌꯥꯝ꯫ ꯑꯗꯨꯒ ꯃꯌꯥꯝ ꯉꯁꯤꯒꯤ ꯃꯦꯀꯞꯁꯦ ꯌꯦꯡꯉꯣ, ꯌꯦꯡꯕ ꯃꯇꯝꯗ ꯀꯦꯗꯕꯗꯧꯅ ꯇꯧꯕ꯭ꯔꯥ? ꯄꯨꯔꯥ ꯅꯦꯆꯔꯦꯜ ꯃꯥꯟꯗ꯭ꯔꯥ ꯃꯌꯥꯝ? ꯁꯨꯃꯥꯏꯅ ꯄꯥꯝꯕꯅꯦꯕꯀꯣ ꯑꯩꯅ ꯉꯁꯤꯒꯤ ꯂꯨꯛꯁꯦ, ꯁꯨꯃꯥꯏꯅ ꯌꯥꯝ ꯅꯦꯆꯔꯦꯜ ꯑꯣꯏꯅ ꯆꯠꯅꯤꯡꯕ ꯄꯥꯝꯕꯒꯤ ꯑꯩꯅ ꯁꯨꯃꯥꯏꯅ ꯇꯧꯅ ꯀꯦꯖꯕꯅꯤ ꯃꯌꯥꯝ꯫ ꯃꯌꯥꯝꯁꯨ ꯇ꯭ꯔꯥꯏ ꯇꯧꯅ ꯌꯦꯡꯉꯣ꯫ ꯑꯗꯨꯒ ꯃꯌꯥꯝ ꯑꯔꯣꯏꯕꯗ ꯁꯦꯇꯤꯡ ꯁ꯭ꯄ꯭ꯔꯦ ꯆꯥꯏꯕ ꯀꯥꯎꯕꯤꯒꯅꯨ꯫ ꯀ꯭ꯂꯤꯞꯁꯦ ꯌꯥꯎꯔꯝꯗ꯭ꯔꯦꯀꯣ꯫ ꯆꯠꯂꯝꯗꯥꯏꯁꯦ ꯍꯦꯛꯇ ꯅꯪꯅꯗꯦꯕ ꯃꯌꯥꯝ, ꯃꯔꯝ ꯑꯗꯨꯅ꯫ ꯑꯗꯨꯒ ꯃꯌꯥꯝ ꯑꯩꯁꯦ ꯗ꯭ꯔꯦꯁ ꯇꯧꯔ ꯂꯥꯛꯑꯦ, ꯑꯗꯨꯒ ꯁꯤꯜꯚꯔ ꯖ꯭ꯋꯦꯂꯔꯤ꯫ ꯁꯤꯅꯤ ꯃꯌꯥꯝ ꯉꯁꯤꯒꯤ ꯐꯥꯏꯅꯦꯜ ꯂꯨꯛ꯫ ꯄꯥꯝꯕꯤꯕ ꯇꯥꯔꯒꯗꯤ ꯚꯤꯗꯤꯑꯣꯁꯤꯕꯨ ꯂꯥꯏꯛ ꯑꯃ ꯇꯧꯕꯤꯔꯝꯃꯣ, ꯑꯗꯨꯒ ꯆꯦꯅꯦꯜ ꯑꯁꯤꯗ ꯑꯅꯧꯕ ꯆꯪꯕꯤꯔꯛꯄ ꯑꯣꯏꯔꯒꯅ ꯁꯕꯁꯀ꯭ꯔꯥꯏꯕ ꯇꯧꯕꯤꯔꯝꯃꯣ꯫ ꯉꯁꯤꯒꯤꯗꯤ ꯕꯥꯏ꯫